ꯄꯥꯏꯌꯨꯁꯦ ꯅꯣꯏ꯫ ꯇꯥꯅꯤ, ꯁꯤ ꯊꯝꯃꯣ꯫ ꯀꯗꯥꯏ ꯊꯝꯗꯣꯏꯅꯣ ꯁꯦ? ꯑꯧ, ꯅꯝꯕꯤꯌꯨꯅ꯫ ꯂꯧꯁꯦ, ꯑꯩ ꯁꯠ ꯂꯧꯅꯦ꯫ ꯑꯝꯇ ꯉꯥꯏꯈꯣꯕ꯫ ꯄꯤꯔꯛ ꯂꯧꯔꯕꯣ? ꯂꯧꯔꯦ, ꯂꯧꯔꯦ꯫ ꯕꯤꯖꯣꯏ ꯇꯧꯔꯛꯀꯅꯦꯕ, ꯑꯗꯨꯒ ꯃꯩ ꯆꯨ ꯇꯥꯔꯦ, ꯈꯪꯉꯕ? ꯕꯤꯖꯣꯏ ꯇꯧꯒꯦ ꯆꯪꯉꯨꯅꯦ꯫ ꯄ꯭ꯔꯁꯥꯗ ꯑꯃ ꯆꯥꯖꯒꯦ꯫ ꯂꯧꯔꯣ, ꯂꯧꯔꯣ, ꯏꯆꯦ, ꯂꯧ꯫ ꯏꯒ ꯂꯧ ꯌꯥꯔꯔꯣꯏꯌꯦ꯫ ꯏ ꯂꯩꯇ꯭ꯔꯦ, ꯏꯔꯥꯡ ꯂꯩꯇ꯭ꯔꯦ꯫ ꯌꯦꯟꯅꯕꯅꯀꯣ, ꯁꯤ ꯊꯥꯏꯁꯦ꯫ ꯃꯩ ꯆꯨꯔꯦ꯫ ꯃꯩ ꯆꯨꯕ ꯍꯧꯔꯦ꯫ ꯑꯩ ꯊꯦꯟꯕ ꯉꯝꯗ꯭ꯔꯦ꯫ ꯀꯩꯅꯣ ꯁꯤ ꯊꯝꯃꯨꯔꯣꯗꯅ꯫ ꯄꯤꯖꯍꯧꯔꯣꯗꯅ ꯀꯣꯝꯂꯥ꯫ ꯆꯥꯒꯦ, ꯆꯥꯒꯦ, ꯆꯥ꯫ ꯐꯖꯅ ꯆꯥꯛꯑꯦ꯫ ꯐꯖꯅ ꯆꯥꯛꯑꯦ, ꯐꯖꯅ ꯆꯥꯛꯑꯦ꯫ ꯑꯁ, ꯐꯖꯅ ꯆꯥꯛꯑꯦ꯫ ꯋꯥ꯫ ꯐꯖꯅ ꯆꯥꯛꯈ꯭ꯔꯦꯀꯣ꯫ ꯋꯥꯡꯕꯅꯤ, ꯋꯥꯡꯕꯅꯤ꯫ ꯂꯥꯏ ꯌꯥꯎꯔꯤꯃꯤ ꯑꯩꯈꯣꯏ ꯅꯨꯡꯉꯥꯏꯗꯣ, ꯂꯥꯏ, ꯂꯧ, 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 ꯅꯣꯏꯁꯨ ꯂꯧ꯫ ꯑꯩꯈꯣꯏ ꯑꯗꯨꯝ ꯆꯥꯍꯧꯔꯦ꯫ ꯔꯥꯡꯗꯣ ꯌꯥꯎꯗ ꯌꯨꯝꯗ ꯄꯨꯅꯤꯡꯕ꯫ ꯂꯧ꯫ ꯀꯥꯏꯗ ꯑꯩꯅ ꯄꯥꯏꯗꯣꯏꯁꯦ? ꯄꯥꯏꯐꯝ ꯂꯩꯇꯦ꯫ ꯌꯥꯏ꯫ Happy, happy Holi. Happy Holi, same to you. ꯑꯦ, ꯖꯨꯕꯤ ꯌꯥꯝ ꯆꯥꯅꯤꯡ ꯆꯥꯅꯤꯡꯕ ꯄꯣꯠ ꯌꯥꯎꯔꯤꯅꯦ ꯅꯪꯕꯣ꯫ ꯍꯥꯅꯦ? ꯀꯩꯅꯣꯝ ꯔꯥꯡ ꯑꯃ ꯌꯥꯎꯔꯤ, ꯖꯨꯕꯤꯁꯤꯅꯦ ꯑꯩꯅ ꯆꯥꯅꯤꯡꯉꯤꯁꯦ꯫ ꯀꯩ ꯆꯥꯅꯤꯡꯉꯦ ꯑꯇꯩ? ꯁꯦ, ꯑꯩ ꯂꯣꯏ ꯂꯧꯔꯥ? ꯃꯗꯥꯝ ꯑꯪꯒꯨꯔ ꯆꯥꯒꯦꯔꯥ? ꯁꯦ, ꯂꯧꯁꯦ꯫ ꯂꯧꯔꯣ꯫ ꯍꯣꯏ꯫ ꯂꯧꯔꯣ, ꯂꯧꯔꯣ꯫ ꯍꯣꯏ, ꯅꯪꯒꯤ ꯁꯣꯖꯤꯌꯥꯗꯣ ꯄꯤꯌꯨꯅ꯫ ꯅꯪꯒꯤ ꯄꯤꯌꯨ ꯁꯣꯖꯤꯌꯥꯗꯣ꯫ ꯍꯣꯏ, ꯁꯦ ꯀꯩꯅꯣ ꯍꯥꯞꯄꯝꯃꯨ꯫ ꯑꯩꯒꯤ ꯖꯨꯕꯤꯗꯣ ꯍꯥꯞꯄꯝꯃꯨ꯫ ꯑꯌꯨꯛꯇꯣ꯫ ꯌꯥꯔꯦ, ꯌꯥꯔꯦ꯫ ꯄꯥꯏ, ꯄꯥꯏ, ꯆꯥꯏꯒꯦ꯫ ꯏꯟꯆꯥꯁꯦ, ꯏꯟꯆꯥꯁꯦ꯫ ꯌꯥꯔꯦ, ꯌꯥꯔꯦ꯫ ꯅꯪꯒꯤꯁꯤꯅ ꯀꯩ ꯍꯨꯗꯨꯝꯅꯣ? ꯁꯤꯁꯦ ꯆꯦꯝꯕꯥꯛꯀ ꯀꯩꯅꯣꯒ꯫ ꯀꯅꯥꯒꯤꯅꯣ ꯁꯦ? ꯑꯩꯒꯤ ꯂꯧꯔꯤꯅꯤ, ꯆꯥꯅꯕ ꯂꯧ꯫ ꯅꯪ ꯆꯥꯅꯕ ꯃꯤꯉꯣꯟꯗꯩ ꯂꯧꯍꯧꯔꯤꯔꯣ? ꯁꯤꯁꯦ ꯃꯌꯥꯝ ꯂꯩꯔꯦ꯫ ꯑꯗꯨ, ꯒꯧꯔꯤ, ꯁꯦ ꯌꯥꯝ ꯀꯩꯅꯣ, ꯁꯦ ꯌꯥꯝ꯫ ꯆꯥꯔꯦ, ꯆꯥꯔꯦ꯫ ꯌꯥꯔꯕ? ꯀꯔꯤꯅꯣ, ꯕꯥꯕꯨ? ꯂꯣꯏꯔꯦ, ꯂꯣꯏꯔꯦ꯫ ꯆꯥꯛꯄ ꯂꯣꯏꯔꯦ꯫